Hey guys, so welcome back to another video. So ꯑꯩ ꯃꯌꯥꯝꯒꯤ ꯔꯤꯀ꯭ꯋꯦꯁꯇꯣ ꯂꯣꯏꯅꯃꯛꯇꯤ ꯂꯧꯈꯠꯅꯕ ꯇꯧꯖꯒꯦ, ꯕꯠ ꯔꯤꯁꯦꯟꯠꯂꯤ ꯇꯧꯈꯤꯕ ꯔꯤꯗꯤꯡ, ꯍꯥꯏꯗꯤ ꯀꯨꯏꯈꯤꯗ꯭ꯔꯤꯕ, ꯅꯤꯌꯔꯂꯤ 1 ꯃꯟꯊ ꯐꯥꯎꯕ ꯐꯥꯗ꯭ꯔꯤꯕ ꯔꯤꯗꯤꯡꯗꯨꯗꯤ ꯑꯩ ꯑꯃꯨꯛ ꯇꯞꯅ ꯇꯞꯅ ꯑꯗꯨꯝ ꯃꯌꯥꯝꯒꯤ ꯔꯤꯀ꯭ꯋꯦꯁꯀꯤ ꯃꯇꯨꯡ ꯏꯟꯅ ꯑꯗꯨꯝ ꯇꯞ ꯇꯞꯅ ꯐꯨꯜꯐꯤꯜ ꯇꯧꯅꯕꯗꯤ ꯍꯣꯠꯅꯖꯒꯦꯕꯀꯣ, ꯕꯠ ꯇꯧꯗꯕ ꯀꯨꯏꯔꯕ ꯔꯤꯗꯤꯡꯁꯤꯡꯗꯨꯗ ꯍꯥꯟꯅ ꯃꯥꯏ ꯑꯣꯟꯁꯤꯟꯅꯕ ꯇꯧꯖꯒꯦ ꯍꯥꯏꯅ ꯇꯧꯕꯅꯦ꯫ ꯑꯗꯣ ꯉꯁꯤꯒꯤ ꯑꯣꯏꯅꯗꯤ ꯔꯤꯗꯤꯡꯁꯦ ꯃꯌꯥꯝꯅ ꯇꯥꯏꯇꯜꯗꯒꯤꯁꯨ ꯍꯦꯟꯅ ꯈꯪꯕꯤꯔꯝꯃꯅꯤ, ꯐꯥꯏꯅꯥꯟꯁꯇ ꯕꯦꯁ ꯇꯧꯕ ꯔꯤꯗꯤꯡ ꯑꯣꯏꯗꯣꯏꯅꯦꯕ꯫ ꯍꯥꯏꯗꯤ ꯏꯁꯥꯒꯤ ꯐꯥꯏꯅꯥꯟꯁꯤꯌꯦꯜ ꯀꯟꯗꯤꯁꯟꯁꯦ ꯀꯩ ꯀꯩ ꯂꯩꯔꯤ, ꯑꯗꯒꯤ ꯏꯝꯄ꯭ꯔꯨꯚꯃꯦꯟꯒꯤ ꯁ꯭ꯀꯣꯞ ꯂꯩꯕ꯭ꯔꯥ, ꯀꯔꯝ ꯀꯥꯟꯗꯒꯤ ꯐꯥꯏꯅꯥꯟꯁꯤꯌꯦꯜ ꯐ꯭ꯂꯣ ꯂꯥꯛꯄ ꯌꯥꯕꯒꯤ ꯆꯥꯟꯁꯦꯁ ꯂꯩꯒꯦ, ꯁꯨꯃꯥꯏꯅ ꯑꯗꯨꯝ ꯂꯥꯏꯛ ꯌꯦꯡꯉꯛꯀꯅꯤꯀꯣ ꯔꯤꯗꯤꯡꯁꯦ ꯖꯦꯅꯔꯦꯜ ꯑꯣꯏꯅ꯫ ꯑꯗꯨꯒ ꯉꯁꯤꯒꯤ ꯑꯣꯏꯅꯗꯤ ꯄꯥꯏꯜ, ꯄꯤꯛ ꯑ ꯄꯥꯏꯜ ꯔꯤꯗꯤꯡ ꯑꯣꯏꯒꯅꯤ꯫ ꯄꯥꯏꯜ ꯑꯅꯤ ꯊꯣꯛꯅ ꯈꯥꯏꯗꯣꯛꯆꯒꯦ꯫ ꯑꯍꯥꯟꯕꯗ ꯁꯤꯒꯤ ꯑꯥꯏꯗꯜ ꯐꯤꯒꯔꯁꯦ, ꯁꯤꯁꯤ, ꯂꯥꯏꯛ ꯁꯤꯁꯤꯅ ꯄꯥꯏꯜ A ꯑꯣꯏꯔꯅꯤ, ꯑꯗꯨꯒ ꯁꯤꯒꯤ ꯒ꯭ꯔꯤꯟ ꯑꯥꯏꯗꯜ ꯐꯤꯒꯔꯁꯦ ꯁꯤꯁꯤꯅ ꯄꯥꯏꯜ B ꯑꯣꯏꯔꯅꯤꯕꯀꯣ꯫ ꯁꯣ ꯄꯥꯏꯜ ꯑꯅꯤꯁꯦ ꯉꯥꯏꯍꯥꯛꯇꯪ ꯄꯣꯖ ꯇꯧꯔꯒ ꯀꯔꯝꯕ ꯄꯥꯏꯜ ꯑꯣꯏꯅ ꯆꯨꯁ ꯇꯧꯁꯤꯒꯦ, ꯄꯥꯏꯜ A or pile B ꯍꯥꯏꯕꯗꯣ ꯏꯁꯥ ꯏꯁꯥꯅ ꯑꯄꯥꯝꯕ ꯉꯥꯏꯍꯥꯛꯇꯪ ꯄꯣꯖ ꯇꯧꯔꯒ ꯌꯦꯡꯕꯤꯔꯣ, ꯑꯗꯨꯗꯨꯒ ꯏꯁꯥꯒꯤ ꯑꯣꯏꯕ ꯄꯥꯏꯜꯗꯣ ꯆꯨꯁ ꯇꯧꯕꯤꯔꯣ꯫ ꯑꯗꯨꯒ ꯏꯁꯥꯒꯤ ꯐꯥꯏꯅꯥꯟꯁꯤꯌꯦꯜꯒꯤ ꯑꯣꯏꯕ ꯀꯔꯤ ꯀꯔꯤ ꯚꯤꯖꯟ ꯂꯩꯒꯦ ꯍꯥꯏꯕꯗꯨ ꯌꯦꯡꯃꯤꯟꯅꯔꯁꯤꯀꯣ꯫ ꯚꯤꯗꯤꯑꯣꯁꯦ ꯍꯧꯔꯁꯦ꯫ ꯁꯣ ꯑꯍꯥꯟꯕꯗ ꯑꯩꯈꯣꯏ ꯄꯥꯏꯜ A ꯀꯣ, ꯄꯥꯏꯜ A ꯍꯥꯏꯕꯗꯤ ꯁꯤꯒꯤ ꯄꯤꯡꯛ ꯑꯥꯏꯗꯜ ꯐꯤꯒꯔꯁꯦ ꯆꯨꯁ ꯇꯧꯕꯤꯕ ꯏꯆꯤꯜ ꯏꯅꯥꯎꯁꯤꯡꯒꯤꯗꯃꯛꯇ ꯐꯥꯏꯅꯥꯟꯁꯤꯌꯦꯜꯒꯤ ꯑꯣꯏꯕ ꯀꯩ ꯀꯩ ꯚꯤꯖꯟ ꯂꯩꯒꯦ ꯍꯥꯏꯕꯒꯤ ꯃꯔꯝꯗ ꯑꯩꯈꯣꯏ ꯍꯧꯖꯤꯛ ꯔꯤꯗꯤꯡꯁꯦ ꯌꯦꯡꯗꯣꯏꯅꯤꯀꯣ꯫ ꯑꯗꯣ ꯑꯩꯈꯣꯏ ꯑꯍꯥꯟꯕꯗ ꯄꯥꯏꯜ Aꯒꯤꯗꯃꯛꯇ ꯀꯥꯔꯗꯁꯦ ꯄꯤꯛ ꯇꯧꯔꯁꯦ꯫ The Hangman, Five of Wands ꯀꯣ꯫ ꯁꯨꯝ ꯐꯥꯏꯅꯥꯟꯁꯀꯤ ꯑꯣꯏꯕ ꯔꯤꯗꯤꯡꯁꯤꯗꯗꯤ ꯌꯥꯝ ꯍꯦꯛꯇ ꯗꯤꯇꯦꯜ ꯑꯣꯏꯅ ꯀꯩꯁꯨ ꯈꯪꯅꯤꯡꯉꯥꯏꯗꯤ ꯂꯩꯇꯦ꯫ ꯇꯧꯕꯇꯕꯨ ꯖꯦꯅꯔꯦꯜ ꯑꯣꯏꯅ ꯏꯁꯥꯒꯤ ꯐꯥꯏꯅꯥꯟꯁꯁꯦ ꯀꯔꯝꯗ ꯐ꯭ꯂꯣ ꯇꯧꯔꯤꯒꯦ, ꯀꯔꯤ ꯀꯔꯤ ꯆꯦꯛꯁꯤꯟꯅꯤꯡꯉꯥꯏ ꯂꯩꯒꯦꯅꯆꯤꯡꯕ ꯑꯗꯨꯒꯨꯝꯕꯒꯤ ꯃꯔꯝꯗ ꯈꯪꯅꯅꯕꯅꯦ ꯍꯥꯏꯇꯥꯔꯦꯀꯣ꯫ ꯁꯨꯃꯥꯏꯅ ꯔꯤꯗꯤꯡꯁꯦ ꯃꯌꯥꯝꯒꯤꯗꯃꯛꯇ ꯌꯦꯡꯉꯒ ꯇꯧꯖꯕꯅꯦ꯫ ꯍꯧꯖꯤꯛꯇꯣ ꯄꯩꯁꯥ ꯅꯨꯡꯁꯥꯁꯨ ꯑꯌꯥꯝꯕꯅ ꯆꯤꯟꯅꯕ ꯑꯃꯗꯤ ꯐꯥꯏꯅꯥꯟꯁꯤꯌꯦꯜꯂꯤ ꯈꯤꯇꯪ ꯒ꯭ꯔꯣꯊ ꯋꯥꯠꯄ ꯃꯇꯝ ꯑꯣꯏꯅꯕ ꯃꯥꯜꯂꯦꯀꯣ ꯃꯌꯥꯝꯁꯦ, ꯑꯩꯈꯣꯏꯒꯤ ꯁ꯭ꯇꯦꯠꯀꯤ ꯑꯣꯏꯅꯗꯤ ꯏꯔꯥꯡ ꯀꯩꯀꯥꯁꯨ ꯂꯩꯕꯁꯤꯅ ꯃꯔꯝ ꯑꯣꯏꯔꯒ ꯍꯥꯏꯇꯥꯔꯦ꯫ ꯁꯣ ꯁꯤꯒꯤ ꯀꯥꯔꯗꯁꯤꯡꯁꯦ ꯂꯩꯔꯦ꯫ ꯑꯍꯥꯟꯕꯗ ꯍꯧꯖꯤꯛ ꯍꯧꯖꯤꯛꯁꯦ ꯏꯁꯥꯒꯤ ꯄꯩꯁꯥ ꯅꯨꯡꯁꯥꯁꯦ ꯖꯒꯥ ꯑꯃꯗ ꯆꯞ ꯂꯥꯎꯅ ꯂꯦꯞꯄꯒ ꯂꯩꯈꯤꯕꯒꯤ ꯇꯥꯏꯞꯇ ꯇꯧꯕ, ꯍꯥꯏꯗꯤ ꯏꯁꯥꯒꯤ ꯄꯩꯁꯥ ꯅꯨꯡꯁꯥꯁꯦ ꯐ꯭ꯂꯣꯗꯤ ꯂꯥꯛꯇꯕꯤꯗ ꯆꯠꯄꯗꯪ ꯑꯣꯏꯅ ꯇꯧꯕꯒꯤ ꯇꯥꯏꯞꯇ ꯇꯧꯕ, ꯑꯗꯒꯤ ꯄꯩꯁꯥ ꯅꯨꯡꯁꯥ ꯂꯥꯛꯐꯝꯁꯦ ꯏꯔꯩ ꯂꯩꯇꯕ, ꯆꯞ ꯂꯦꯞꯄꯒꯤ ꯃꯑꯣꯡꯗ ꯂꯩꯕ, ꯑꯗꯒꯤ ꯄꯩꯁꯥꯁꯦ ꯂꯥꯛꯑꯒꯁꯨ ꯆꯠꯄꯅ ꯑꯗꯨꯝ ꯍꯦꯟꯕꯒꯨꯝꯕ, ꯍꯥꯏꯗꯤ ꯄꯩꯁꯥ ꯂꯥꯛꯐꯝꯒꯤ ꯃꯃꯤ ꯂꯩꯔꯒꯁꯨ ꯄꯩꯁꯥꯁꯦ ꯂꯥꯛꯇ꯭ꯔꯤꯉꯩꯗꯒꯤ ꯑꯣꯜꯔꯦꯗꯤ ꯆꯠꯅꯕ ꯂꯝꯕꯤ ꯍꯥꯟꯅ ꯌꯥꯠꯂꯒ ꯂꯩꯕꯒꯤ ꯃꯑꯣꯡꯗ ꯇꯧꯕ꯫ ꯑꯗꯨꯒ ꯍꯧꯖꯤꯛ ꯍꯧꯖꯤꯛꯁꯦ ꯏꯁꯥꯁꯦ ꯄꯥꯏꯜ A ꯈꯟꯕꯤꯔꯤꯕ ꯏꯆꯤꯜ ꯏꯅꯥꯎꯁꯤꯡꯁꯦ ꯀꯥꯟꯅꯗꯕ ꯖꯒꯥꯗꯒꯤ ꯄꯩꯁꯥꯒꯨꯝꯕ ꯂꯥꯛꯀꯅꯤ ꯍꯥꯏꯅ ꯑꯦꯛꯁꯄꯦꯛꯇꯦꯁꯟ ꯊꯝꯕꯒꯨꯝꯕ, ꯃꯦꯕꯤ ꯀꯥꯟꯅꯔꯣꯏꯗꯕ ꯖꯒꯥꯗ ꯏꯟꯚꯦꯁ ꯇꯧꯁꯟꯕꯕꯨ ꯑꯣꯏꯔꯣ, ꯅꯠꯇ꯭ꯔꯒꯅ ꯏꯁꯥꯗ ꯄꯤꯔꯛꯑꯔꯣꯏꯗꯕ ꯄꯩꯁꯥ ꯈꯔ ꯏꯁꯥꯅ ꯂꯥꯛꯈꯤꯅꯤꯅ ꯈꯜꯂꯒ ꯂꯩꯕꯒꯨꯝꯕꯕꯨ ꯑꯣꯏꯔꯣ, ꯑꯗꯨꯃꯥꯏꯅ ꯀꯥꯟꯅꯗꯕ ꯖꯒꯥꯗ ꯏꯁꯥꯒꯤ ꯇꯥꯏꯝ, ꯃꯅꯤ ꯃꯌꯥꯝꯁꯦ ꯏꯟꯚꯦꯁ ꯇꯧꯔꯒ ꯋꯦꯁ ꯇꯧꯕꯒꯤ ꯃꯑꯣꯡ ꯈꯔ ꯎꯏꯌꯦꯕꯀꯣ꯫ ꯑꯗꯨꯅ ꯏꯁꯥꯅ ꯏꯁꯥꯗ ꯍꯧꯖꯤꯛ ꯍꯧꯖꯤꯛꯃꯛꯀꯤ ꯑꯣꯏꯅ ꯄ꯭ꯔꯣꯐꯤꯇꯦꯕꯜ ꯑꯣꯏꯗ꯭ꯔꯤꯕ ꯅꯠꯇ꯭ꯔꯒꯅ ꯀꯥꯟꯅꯔꯣꯏ ꯈꯪꯕ ꯖꯒꯥꯗꯗꯤ ꯏꯁꯥꯒꯤ ꯇꯥꯏꯝ, ꯃꯅꯤꯒꯨꯝꯕꯁꯦ ꯏꯟꯚꯦꯁ ꯇꯧꯕꯤꯒꯅꯣ, ꯋꯦꯁ ꯇꯧꯕꯤꯒꯅꯣ꯫ ꯏꯁꯥꯗ ꯍꯧꯖꯤꯛ ꯍꯧꯖꯤꯛ ꯂꯩꯔꯤꯕ ꯄꯩꯁꯥꯒꯨꯝꯕꯁꯦ ꯍꯦꯟꯅ ꯒ꯭ꯔꯣꯊ ꯂꯥꯛꯅꯕ, ꯐ꯭ꯂꯣ ꯂꯥꯛꯅꯕ, ꯍꯣꯏ, ꯄ꯭ꯂꯥꯅꯤꯡ ꯇꯧꯕꯗꯤ ꯀꯩꯝꯇ ꯀꯥꯏꯗꯦ, ꯕꯠ ꯑꯣꯏꯊꯣꯛꯄ ꯌꯥꯔꯣꯏꯗꯕ ꯄ꯭ꯂꯥꯅꯤꯡꯗꯤ ꯇꯧꯕꯤꯒꯅꯣꯅ ꯍꯥꯏꯌꯦꯕꯀꯣ꯫ ꯑꯗꯨꯒ ꯍꯧꯖꯤꯛ ꯍꯧꯖꯤꯛꯁꯦ ꯏꯁꯥꯒꯤ ꯄꯩꯁꯥ ꯅꯨꯡꯁꯥ ꯑꯃꯗꯤ ꯀꯦꯔꯤꯌꯔꯒꯨꯝꯕꯗ ꯍꯦꯟꯅ ꯒ꯭ꯔꯣꯊ ꯇꯧꯅꯕ ꯍꯣꯠꯅꯕꯤꯌꯣ꯫ ꯀꯥꯟꯅꯗꯕ ꯖꯒꯥꯗ ꯑꯣꯔ ꯑꯣꯏꯔꯣꯏꯗꯕ ꯖꯒꯥꯗ, ꯀꯩ ꯍꯥꯏꯅꯤ, ꯒ꯭ꯔꯤꯗꯤ ꯑꯣꯏꯕꯒꯨꯝꯕ ꯑꯣꯔ ꯀꯥꯟꯅꯗꯕꯗ ꯏꯟꯚꯦꯁ ꯇꯧꯕꯒꯨꯝꯕ, ꯁꯤꯒꯨꯝꯕꯁꯤꯗꯤ ꯌꯥꯔꯤꯈꯩ ꯇꯧꯗꯕꯅ ꯐꯩꯅ ꯀꯥꯔꯠꯅ ꯚꯤꯖꯟ ꯄꯤꯌꯦꯕꯀꯣ꯫ ꯃꯊꯪꯗ ꯐꯥꯏꯚ ꯑꯣꯐ ꯋꯥꯟꯁ ꯍꯥꯏꯔꯤꯕ ꯀꯥꯔꯠꯁꯦ ꯊꯣꯛꯂꯛꯑꯦ꯫ ꯁꯣ ꯁꯤꯒꯤ ꯀꯥꯔꯠꯁꯤꯅ ꯍꯧꯖꯤꯛ ꯍꯧꯖꯤꯛꯃꯛꯀꯤ ꯑꯣꯏꯅꯗꯤ ꯏꯁꯥꯒꯤ ꯐꯥꯏꯅꯥꯟꯁꯀꯨꯝꯕꯒꯤ ꯒ꯭ꯔꯣꯊꯀꯤ ꯚꯤꯖꯟꯁꯦ ꯌꯥꯝꯅ ꯂꯩꯇꯦ꯫ ꯃꯔꯝꯗꯤ ꯍꯧꯖꯤꯛꯁꯦ ꯏꯁꯥꯒꯤ ꯂꯥꯏꯐꯁꯦ ꯌꯥꯝ ꯍꯦꯛꯇꯤꯛ ꯑꯦꯟ ꯀꯦꯑꯣꯇꯤꯛ ꯑꯣꯏꯕ, ꯍꯥꯏꯗꯤ ꯌꯥꯝ ꯆꯔꯥꯡ ꯈꯣꯏꯔꯥꯡꯅꯕ, ꯁꯦꯇꯜ ꯑꯣꯏꯗꯕ, ꯁ꯭ꯇꯦꯕꯜ ꯑꯣꯏꯗꯕ, ꯉꯁꯥꯏꯒꯤ ꯑꯩꯅ ꯍꯥꯏꯖꯕ ꯑꯗꯨꯃꯥꯏꯅ ꯄꯩꯁꯥꯁꯦ ꯂꯥꯛꯑꯒꯁꯨ ꯆꯠꯄꯅ ꯍꯥꯟꯕꯒꯨꯝꯕ, ꯑꯗꯒꯤ ꯄꯩꯁꯥ ꯂꯥꯛꯐꯝ ꯂꯩꯔꯒꯁꯨ ꯆꯠꯐꯝꯁꯨ ꯑꯗꯨꯝ ꯋꯥꯠꯇꯕꯒꯨꯝꯕ, ꯑꯗꯨꯒ ꯂꯥꯏꯐꯁꯦ ꯈꯤꯇꯪ ꯗꯤꯁꯑꯣꯔꯒꯅꯥꯏꯖ ꯑꯣꯏꯕ, ꯍꯥꯏꯗꯤ ꯏꯁꯥꯅ ꯄꯥꯝꯃꯤꯕ ꯕꯦꯂꯦꯟꯁꯁꯦ ꯂꯥꯏꯐꯇ ꯏꯐꯪ ꯐꯪꯗꯕꯒꯨꯝꯕ, ꯊꯕꯛ ꯑꯃ ꯇꯧꯔꯤꯀꯥꯟꯗ ꯑꯃ ꯂꯥꯛꯁꯟꯕꯒꯨꯝꯕ, ꯄꯩꯁꯥꯁꯦ ꯑꯃ ꯂꯩꯔꯤꯀꯥꯟꯗ ꯑꯇꯣꯞꯄꯒꯤ ꯆꯠꯐꯝ ꯑꯃ ꯑꯣꯄꯟ ꯑꯞ ꯇꯧꯔꯛꯄꯒꯨꯝꯕ, ꯑꯗꯨꯃꯥꯏꯅ ꯈꯤꯇꯪ ꯀꯦꯑꯣꯇꯤꯛ ꯑꯦꯟ ꯍꯦꯛꯇꯤꯛ ꯑꯣꯏꯔꯤꯕꯀꯣ꯫ ꯑꯗꯨꯗꯨꯅ ꯏꯁꯥꯒꯤꯗꯃꯛꯇ ꯕꯖꯦꯠꯁꯦ ꯑꯗꯨꯝ ꯇꯥꯏꯠ ꯑꯣꯏꯕꯒꯨꯝꯕ, ꯑꯗꯨꯒꯨꯝꯕ ꯈꯔ ꯇꯧꯈꯤꯅꯤ꯫ ꯃꯇꯝ ꯈꯔꯗꯤ ꯄꯩꯁꯥꯒꯤ ꯑꯣꯏꯕ ꯐ꯭ꯂꯣꯁꯦ ꯄꯥꯛꯅ ꯂꯥꯛꯄꯒꯤ ꯃꯃꯤꯁꯦ ꯎꯗꯦꯕꯀꯣ꯫ ꯁꯣ ꯊ꯭ꯔꯤ ꯑꯣꯐ ꯀꯞꯁ ꯍꯥꯏꯔꯤꯕ ꯀꯥꯔꯠꯁꯦ ꯊꯣꯛꯂꯛꯑꯦꯕ꯫ ꯁꯣ ꯁꯤꯒꯤ ꯊ꯭ꯔꯤ ꯑꯣꯐ ꯀꯞꯁ ꯍꯥꯏꯔꯤꯕ ꯀꯥꯔꯠꯁꯤꯒꯤ ꯃꯇꯨꯡ ꯏꯟꯅ ꯍꯧꯖꯤꯛꯇꯒꯤꯅ ꯅꯤꯌꯔꯂꯤ 3 ꯃꯟꯁ ꯃꯨꯛꯇꯤ, ꯍꯥꯏꯗꯤ ꯉꯁꯤ ꯔꯤꯗꯤꯡ ꯌꯦꯡꯕꯤꯔꯤꯕꯁꯤꯗꯒꯤꯅ 3 ꯃꯟꯁ ꯃꯨꯛꯇꯤ ꯏꯁꯥꯒꯤꯗꯃꯛꯇ ꯐꯥꯏꯅꯥꯟꯁꯤꯌꯦꯜ ꯐ꯭ꯂꯣꯁꯦ ꯂꯥꯛꯀꯗꯧꯕꯒꯤ ꯃꯃꯤꯁꯦ ꯄꯥꯛꯅ ꯂꯩꯇꯦ꯫ ꯑꯗꯨꯝ ꯈꯤꯇꯪ ꯆꯌꯦꯠꯅꯕ, ꯑꯣꯐ ꯕꯦꯂꯦꯟꯁ ꯑꯣꯏꯕ, ꯑꯗꯒꯤ ꯄꯩꯁꯥꯁꯦ ꯂꯥꯛꯐꯝ ꯂꯩꯇꯕ, ꯂꯥꯛꯑꯒꯁꯨ ꯆꯠꯄꯅ ꯍꯦꯟꯕꯒꯨꯝꯕ, ꯁꯤꯒꯨꯝꯕꯁꯤꯡꯁꯤꯅ ꯍꯦꯟꯅ ꯁꯔꯥꯎꯟ ꯇꯧꯋꯦꯕꯀꯣ꯫ ꯑꯗꯨꯕꯨ ꯍꯧꯖꯤꯛꯇꯒꯤꯅ 3 ꯃꯟꯁ ꯃꯨꯛꯁꯦ ꯏꯁꯥꯅ ꯋꯥꯔꯁꯨ ꯋꯥꯅ, ꯇꯥꯏꯠ ꯑꯣꯏꯔꯁꯨ ꯑꯣꯏꯅ ꯐꯖꯅ ꯍꯦꯟꯗꯜ ꯇꯧꯔꯒ ꯄꯩꯁꯥ ꯅꯨꯡꯁꯥꯁꯦ ꯄꯨꯊꯗꯅꯕ ꯍꯣꯠꯅꯕ, ꯅꯠꯇ꯭ꯔꯒꯅ ꯄꯩꯁꯥ ꯅꯨꯡꯁꯥꯁꯦ ꯐꯖꯅ ꯆꯦꯛꯁꯤꯟꯅ ꯁꯤꯖꯤꯟꯅꯕꯤꯔꯒ ꯀꯥꯟꯅꯗꯕ ꯖꯒꯥꯗ ꯃꯤꯁꯌꯨꯁ ꯇꯧꯕꯤꯗꯕ, ꯁꯨꯃꯥꯏꯅ ꯇꯧ ꯇꯥꯔꯒꯗꯤ ꯑꯥꯐꯇꯔ 3 ꯃꯟꯁꯇꯗꯤ ꯏꯁꯥꯒꯤꯗꯃꯛꯇ ꯐꯥꯏꯅꯥꯟꯁꯤꯌꯦꯜ ꯐ꯭ꯂꯣꯁꯦ ꯑꯣꯄꯟ ꯑꯞ ꯇꯧꯔꯛꯄ ꯌꯥꯏꯌꯦꯕꯀꯣ, ꯐꯥꯏꯅꯥꯟꯁꯤꯌꯦꯜ ꯒ꯭ꯔꯣꯊ ꯂꯥꯛꯄ ꯌꯥꯏꯌꯦꯕ꯫ ꯑꯗꯨꯗꯨꯅ 3 ꯃꯟꯁ ꯃꯨꯛꯇꯤ ꯏꯁꯥꯅ ꯍꯩꯅ ꯁꯤꯡꯅ ꯋꯥꯔꯁꯨ ꯋꯥꯅ ꯄꯩꯁꯥ ꯅꯨꯡꯁꯥꯁꯦ ꯄꯨꯊꯗꯅꯕ ꯈꯣꯠꯇꯅꯕ ꯐꯖꯅ ꯋꯥꯔꯁꯨ ꯋꯥꯅ ꯀꯤꯞ ꯑꯞ ꯇꯧꯅꯕ ꯍꯣꯠꯅꯕꯤꯌꯨ꯫ ꯑꯗꯨꯗꯨꯒ ꯑꯥꯐꯇꯔ 3 ꯃꯟꯁꯇꯗꯤ ꯏꯁꯥꯒꯤꯗꯃꯛꯇ financial openings, financial flow, financial growth ꯈꯔ ꯂꯥꯛꯄ ꯌꯥꯕꯒꯤ ꯃꯃꯤ ꯂꯩꯌꯦꯕꯀꯣ꯫ ꯃꯊꯪꯗ ꯐꯣꯔ ꯑꯣꯐ ꯋꯥꯟꯁ ꯍꯥꯏꯔꯤꯕ ꯀꯥꯔꯠꯁꯦ ꯔꯤꯚꯔꯁꯇ ꯊꯣꯛꯂꯛꯑꯦ꯫ ꯁꯤꯒꯤ ꯐꯣꯔ ꯑꯣꯐ ꯋꯥꯟꯁ ꯍꯥꯏꯔꯤꯕ ꯀꯥꯔꯠꯁꯤꯒꯤ ꯃꯇꯨꯡ ꯏꯟꯅ ꯄꯩꯁꯥ ꯅꯨꯡꯁꯥꯒꯤ ꯐꯤꯜꯗꯗꯤ ꯏꯁꯥꯒꯤ ꯃꯔꯤ ꯃꯇꯥ ꯑꯣꯏꯔꯣ, ꯃꯔꯨꯞ ꯃꯄꯥꯡ ꯑꯣꯏꯔꯣ, ꯅꯠꯇ꯭ꯔꯒꯅ ꯏꯚꯟ ꯐꯦꯃꯤꯂꯤ ꯃꯦꯝꯕꯔꯁꯄꯨ ꯑꯣꯏꯔꯣꯀꯣ, ꯌꯥꯝ ꯀꯥ ꯍꯦꯟꯅ ꯄꯩꯁꯥ ꯅꯨꯡꯁꯥꯒꯤ ꯐꯤꯜꯗ ꯃꯣꯏꯗꯒꯤ ꯑꯦꯛꯁꯄꯦꯛꯇꯦꯁꯟ ꯊꯝꯕ ꯑꯣꯔ ꯃꯣꯏꯗꯒꯤ ꯊꯥꯖꯕꯒꯨꯝꯕꯁꯦ ꯌꯥꯝ ꯀꯟꯅ ꯊꯝꯕꯤꯒꯅꯨ꯫ ꯍꯥꯏꯗꯤ ꯏꯁꯥꯒꯤ ꯅꯛꯅꯕ ꯃꯤꯅ ꯏꯁꯥꯗꯒꯤ ꯄꯩꯁꯥ ꯋꯥꯏꯒꯦ ꯈꯣꯠꯀꯦꯅ ꯍꯥꯏꯕꯁꯦ, ꯍꯣꯏ, ꯏꯟ ꯇꯔꯝꯁ ꯑꯣꯐ ꯔꯤꯂꯦꯁꯟ ꯄꯤꯗꯕ ꯌꯥꯗꯕ ꯃꯇꯥꯡ ꯃꯇꯝ ꯌꯥꯎꯔꯒꯕꯨꯗꯤ ꯄꯤꯗꯕ ꯌꯥꯄꯣꯟꯇꯦ, ꯍꯣꯠꯅꯗꯕ ꯌꯥꯄꯣꯟꯇꯦꯀꯣ꯫ ꯇꯧꯕꯇꯕꯨ ꯏꯁꯥꯒꯤ ꯅꯛꯅꯕ ꯃꯤꯑꯣꯏꯁꯤꯡꯅ ꯏꯁꯥꯗꯒꯤ ꯑꯦꯗꯚꯥꯟꯇꯦꯖ ꯂꯧꯕ ꯌꯥꯕꯒꯤ ꯑꯣꯔ ꯏꯁꯥꯗꯒꯤ ꯑꯦꯗꯚꯥꯟꯇꯦꯖ ꯂꯧꯊꯣꯛꯈ꯭ꯔꯒ ꯏꯁꯥꯒꯤꯗꯃꯛꯇ ꯃꯥꯡꯖꯍꯧꯕ ꯌꯥꯕꯒꯤ ꯆꯥꯟꯁꯦꯁ ꯈꯔ ꯂꯩꯌꯦꯕ꯫ ꯑꯗꯨꯅ ꯄꯩꯁꯥꯒꯤ ꯐꯤꯜꯁꯤꯗꯗꯤ ꯈꯤꯇꯪ ꯆꯦꯛꯁꯤꯟꯅ ꯕꯖꯦꯠꯀꯨꯝꯕꯁꯦ ꯄ꯭ꯂꯥꯟ ꯇꯧꯔꯒ ꯆꯠꯄꯤꯌꯨ꯫ ꯃꯤꯉꯣꯟꯗ ꯌꯥꯝ ꯍꯦꯛꯇ ꯑꯣꯚꯔ ꯇ꯭ꯔꯁ ꯇꯧꯕꯒꯨꯝꯕ, ꯃꯤꯉꯣꯟꯗ ꯄꯩꯁꯥ ꯅꯨꯡꯁꯥ ꯁꯥꯟꯗꯣꯛꯄ ꯄꯤꯊꯣꯛꯄꯒꯨꯝꯕꯁꯦ ꯃꯇꯝ ꯈꯔꯗꯤ ꯀꯟꯇ꯭ꯔꯣꯜ ꯇꯧꯕꯤꯈꯣ, ꯂꯦꯞꯄꯤꯈꯣ꯫ ꯑꯗꯨꯒ ꯏꯁꯥꯒꯤ ꯐꯖꯅ ꯁ꯭ꯇꯦꯕꯜ ꯑꯣꯏꯔꯀꯥꯟꯗ, ꯑꯔꯦꯝꯕ ꯄꯩꯁꯥ ꯂꯩꯔꯀꯥꯟꯗ ꯃꯤꯒꯤ ꯃꯇꯦꯡ ꯄꯥꯡꯕꯗꯤ ꯌꯥꯏꯌꯦꯕꯀꯣ꯫ ꯍꯣꯏ, ꯏꯟ ꯀꯦꯁ ꯑꯣꯐ ꯏꯃꯥꯔꯖꯦꯟꯁꯤ ꯇꯧꯗꯕ ꯌꯥꯗꯕ ꯈꯔ ꯇꯧꯔꯒꯁꯨ, ꯌꯥꯝ ꯍꯦꯟꯅ ꯃꯤꯉꯣꯟꯗ ꯑꯣꯚꯔꯂꯤ ꯇ꯭ꯔꯁ ꯇꯧꯔꯒ ꯄꯩꯁꯥ ꯅꯨꯡꯁꯥꯒꯤ ꯔꯣꯝꯗ ꯒ꯭ꯔꯤꯗꯤ ꯑꯣꯏꯕꯒꯨꯝꯕꯁꯤꯗꯤ ꯇꯧꯕꯤꯒꯅꯣꯅ ꯀꯥꯔꯠꯅ ꯑꯦꯗꯚꯥꯏꯁ ꯄꯤꯌꯦꯕ ꯄꯥꯏꯜ ꯑꯦꯒꯤꯗꯃꯛꯇꯀꯣ꯫ ꯁꯣ ꯄꯥꯏꯜ ꯑꯦꯒꯤ ꯑꯣꯏꯕ ꯐꯥꯏꯅꯥꯟꯁꯤꯌꯦꯜ ꯔꯤꯗꯤꯡꯁꯦ ꯁꯤꯗ ꯂꯣꯏꯔꯦ꯫ ꯁꯤꯗꯒꯤ ꯂꯧꯕ ꯌꯥꯕ ꯑꯦꯗꯚꯥꯏꯁꯁꯤꯡ ꯂꯧꯁꯤꯟꯕꯤꯔꯒ ꯃꯊꯪꯒꯤ ꯔꯤꯗꯤꯡ ꯑꯃꯨꯛ ꯉꯥꯏꯃꯤꯟꯅꯔꯁꯤꯀꯣ꯫ ꯍꯦ ꯒꯥꯏꯁ, ꯁꯣ ꯃꯊꯪꯁꯤꯅ ꯑꯩꯈꯣꯏ ꯄꯥꯏꯜ ꯕꯤ ꯀꯣ, ꯄꯥꯏꯜ ꯕꯤ ꯅꯠꯇ꯭ꯔꯒꯅ ꯁꯤꯒꯤ ꯒ꯭ꯔꯤꯟ ꯑꯥꯏꯗꯜ ꯐꯤꯒꯔꯁꯦ ꯆꯨꯁ ꯇꯧꯕꯤꯕ ꯏꯆꯤꯜ ꯏꯅꯥꯎꯁꯤꯡꯒꯤꯗꯃꯛꯇ ꯐꯥꯏꯅꯥꯟꯁꯀꯤ ꯑꯣꯏꯕ ꯀꯩ ꯚꯤꯖꯟ ꯂꯩꯒꯦ, ꯀꯔꯤ ꯀꯔꯤ ꯔꯤꯗꯤꯡ ꯂꯩꯒꯦ ꯍꯥꯏꯕꯗꯨꯒꯤ ꯃꯔꯝꯗ ꯌꯦꯡꯃꯤꯟꯅꯔꯁꯤꯀꯣ꯫ ꯑꯩꯈꯣꯏ ꯑꯍꯥꯟꯕꯗ ꯄꯥꯏꯜ ꯕꯤꯒꯤꯗꯃꯛꯇꯁꯨ ꯀꯥꯔꯠꯁꯦ ꯁꯐꯜ ꯇꯧꯔꯒ ꯄꯤꯛ ꯇꯧꯔꯁꯦ꯫ Queen of Coins, Six of Coins. Pile Bꯒꯤꯗꯃꯛꯇꯗꯤ ꯍꯧꯖꯤꯛ ꯐꯥꯎꯕꯒꯤ ꯑꯣꯏꯅꯗꯤ ꯌꯥꯝ ꯄꯣꯖꯤꯇꯤꯚ ꯑꯣꯏꯕ ꯀꯥꯔꯗꯁ ꯉꯥꯛꯇ ꯊꯣꯛꯂꯛꯏꯌꯦ꯫ Nine of Cups, Three of Swords ꯀꯣ꯫ So first of all, pile Bꯒꯤ ꯑꯣꯏꯅ ꯍꯧꯖꯤꯛ ꯍꯧꯖꯤꯛꯃꯛꯁꯨ ꯌꯥꯝ ꯍꯦꯛꯇ ꯁꯤꯆꯨꯋꯦꯁꯟ ꯋꯔꯁ ꯑꯣꯏꯕ ꯑꯣꯏꯗꯦꯀꯣ꯫ ꯍꯥꯏꯗꯤ ꯍꯣꯏ, ꯄꯩꯁꯥ ꯅꯨꯡꯁꯥ ꯍꯥꯏꯕꯁꯤꯃꯛꯇꯕꯨ ꯀꯣꯝꯃꯤ, ꯄꯩꯁꯥ ꯌꯥꯝ ꯂꯩ ꯍꯥꯏꯕꯁꯦ ꯄꯩꯁꯥ ꯐꯅꯌꯥꯝ ꯄꯥꯏꯕ ꯃꯤꯅꯁꯨ ꯄꯥꯛꯅ ꯍꯥꯏꯔꯛꯑꯣꯏꯀꯣ꯫ ꯑꯗꯨꯝ ꯃꯤ ꯑꯌꯥꯝꯕꯅ ꯄꯩꯁꯥ ꯅꯨꯡꯁꯥꯒꯤ ꯐꯤꯜꯁꯤꯗꯗꯤ ꯄꯩꯁꯥ ꯆꯤꯜꯂꯤ ꯑꯣꯔ ꯄꯩꯁꯥ ꯂꯩꯇꯦ, ꯅꯠꯇ꯭ꯔꯒꯅ ꯄꯩꯁꯥ ꯄꯥꯏꯗꯦ ꯍꯥꯏꯕꯁꯤꯅ ꯍꯦꯟꯅ ꯀꯃꯟ ꯑꯣꯏꯅ ꯁꯤꯖꯤꯟꯅꯕ ꯉꯥꯛꯇꯅꯤ꯫ ꯇꯧꯕꯇꯕꯨ ꯄꯥꯏꯜ Bꯒꯤ ꯑꯣꯏꯅꯗꯤ, ꯄꯥꯏꯜ B ꯈꯟꯕꯤꯔꯤꯕ ꯏꯆꯤꯜ ꯏꯅꯥꯎꯁꯤꯡꯅ ꯏꯁꯥ ꯏꯁꯥꯅꯁꯨ ꯈꯪꯕꯤꯔꯝꯒꯅꯤ, ꯍꯧꯖꯤꯛ ꯍꯧꯖꯤꯛꯃꯛꯀꯤ ꯑꯣꯏꯅ ꯄꯩꯁꯥ ꯅꯨꯡꯁꯥꯁꯦ ꯍꯦꯛꯇ ꯂꯦꯝ ꯄꯥꯅ ꯂꯩꯕꯃꯛ ꯅꯠꯇ꯭ꯔꯒꯁꯨ, ꯄꯩꯁꯥ ꯅꯨꯡꯁꯥꯒꯤ ꯑꯣꯏꯕ ꯐꯥꯏꯅꯥꯟꯁꯤꯌꯦꯜ ꯀ꯭ꯔꯥꯏꯁꯤꯁ ꯊꯦꯡꯅꯕ ꯅꯠꯇ꯭ꯔꯒꯅ ꯌꯥꯝ ꯍꯦꯛꯇ ꯄꯩꯁꯥ ꯅꯨꯡꯁꯥ ꯋꯥꯕ ꯄꯨꯊꯕ ꯑꯗꯨꯃꯛꯀꯤ ꯁ꯭ꯇꯦꯖꯇꯗꯤ ꯂꯩꯇꯦꯕꯀꯣ꯫ ꯍꯧꯖꯤꯛꯁꯦ ꯏꯁꯥꯒꯤ ꯂꯥꯏꯐꯁꯦ ꯐꯥꯏꯅꯥꯟꯁꯤꯌꯦꯜꯒꯤ ꯑꯣꯏꯅ ꯌꯥꯝ ꯍꯦꯛꯇ ꯐ꯭ꯂꯣꯋꯤ ꯑꯣꯏꯗ꯭ꯔꯒꯁꯨ, ꯍꯣꯏ, ꯐ꯭ꯂꯣꯋꯤ ꯑꯣꯏꯔꯝꯕ ꯌꯥꯕꯒꯤ ꯆꯥꯟꯁꯦꯁꯅꯗꯤ ꯍꯦꯟꯅ ꯋꯥꯡꯉꯦ, ꯕꯠ ꯌꯥꯝ ꯍꯦꯛꯇ ꯐ꯭ꯂꯣꯋꯤ ꯑꯣꯏꯗ꯭ꯔꯒꯁꯨ ꯕꯦꯂꯦꯟꯁꯇꯗꯤ ꯂꯩꯔꯤꯕꯀꯣ꯫ ꯑꯗꯨꯅ ꯍꯧꯖꯤꯛ ꯍꯧꯖꯤꯛ ꯂꯩꯔꯤꯕ ꯕꯦꯂꯦꯟꯁꯁꯦ ꯏꯁꯥꯅ ꯕꯖꯦꯠ ꯀꯩꯀꯥ ꯋꯥꯏꯁꯂꯤ ꯄ꯭ꯂꯥꯟ ꯇꯧꯔꯒ, ꯑꯗꯒꯤ ꯀꯥꯟꯅꯗꯕꯗ ꯄꯩꯁꯥ ꯅꯨꯡꯁꯥꯁꯦ ꯃꯤꯁꯌꯨꯁ ꯇꯧꯗꯕꯤꯗ, ꯑꯃꯗꯤ ꯂꯩꯔꯤꯕ ꯁꯤꯆꯨꯋꯦꯁꯟꯁꯤꯗꯒꯤ ꯍꯟꯊꯔꯛꯄꯒꯤ ꯃꯍꯨꯠꯇ ꯍꯦꯟꯅ ꯐꯒꯠꯅꯕ ꯏꯁꯥꯅ ꯄ꯭ꯂꯥꯅꯤꯡ ꯇꯧꯗꯅ ꯈꯣꯠꯇꯅ ꯕꯦꯂꯦꯟꯁꯁꯦ ꯀꯤꯞ ꯑꯞ ꯇꯧꯅꯕ, ꯃꯦꯟꯇꯦꯟ ꯇꯧꯅꯕ ꯍꯣꯠꯅꯕꯁꯦ ꯌꯥꯝꯅ ꯇꯉꯥꯏ ꯐꯗꯦꯕꯀꯣ꯫ ꯃꯔꯝꯗꯤ ꯄꯩꯁꯥ ꯍꯥꯏꯕꯁꯤꯗꯤ ꯆꯠꯈ꯭ꯔꯒ ꯂꯣꯏꯕꯅꯤ, ꯇꯥꯟꯗ꯭ꯔꯒꯗꯤ ꯂꯥꯛꯑꯣꯏ, ꯑꯗꯨꯝ ꯂꯩꯔꯝꯕꯁꯤꯡꯗꯨꯗꯤ ꯂꯣꯏꯁꯤꯟꯈꯤꯅꯤ, ꯅꯠꯇ꯭ꯔꯥ? ꯄꯩꯁꯥꯒꯤ ꯁꯤꯖꯤꯟꯅꯐꯝꯁꯤꯗꯤ ꯁꯤꯖꯤꯟꯅꯐꯝ ꯉꯥꯛꯇꯅꯤ꯫ ꯑꯗꯨꯅ ꯍꯧꯖꯤꯛ ꯕꯦꯂꯦꯟꯁ ꯑꯣꯏꯔꯤ, ꯁ꯭ꯃꯨꯠ ꯑꯣꯏꯅ ꯆꯠꯂꯤ ꯍꯥꯏꯅ ꯅꯨꯡꯉꯥꯏꯊꯣꯛꯑꯒ ꯂꯩꯕꯗꯤ ꯌꯥꯕ ꯅꯠꯇꯦ꯫ ꯄꯩꯁꯥ ꯅꯨꯡꯁꯥ ꯍꯥꯏꯕꯁꯤꯃꯛꯇꯕꯨ ꯌꯥꯝꯅ ꯏꯝꯄꯣꯔꯇꯦꯟ ꯑꯦꯁꯦꯠ ꯑꯃꯅꯦ ꯑꯩꯈꯣꯏꯒꯤ ꯍ꯭ꯌꯨꯃꯦꯟ ꯕꯤꯡꯒꯤ ꯑꯣꯏꯅꯗꯤꯀꯣ꯫ ꯑꯗꯨꯗꯨꯅ ꯏꯁꯥꯅ ꯍꯧꯖꯤꯛ ꯍꯧꯖꯤꯛ ꯂꯩꯔꯤꯕ ꯕꯦꯂꯦꯟꯁꯁꯦ ꯀꯤꯞ ꯑꯞ ꯇꯧꯅꯕ, ꯃꯦꯟꯇꯦꯟ ꯇꯧꯅꯕ ꯍꯣꯠꯅꯕꯤꯌꯨ, ꯑꯃꯗꯤ ꯕꯖꯦꯠ ꯋꯥꯏꯁ ꯐꯖꯅ ꯄ꯭ꯂꯥꯅꯤꯡ ꯇꯧꯗꯅ ꯈꯣꯠꯇꯅ, ꯑꯦꯛꯁꯄꯦꯟꯗꯤꯆꯔ ꯀꯩꯀꯥ ꯁꯣꯔꯠ ꯑꯥꯎꯠ ꯇꯧꯗꯅ ꯈꯣꯠꯇꯅ, ꯍꯦꯟꯅ ꯂꯥꯏꯛ ꯒ꯭ꯔꯣꯠ ꯇꯧꯅꯕ ꯑꯣꯏꯅ ꯍꯣꯠꯅꯕꯤꯌꯣꯕꯀꯣ꯫ ꯑꯗꯨꯒ ꯄꯥꯏꯜ B ꯈꯟꯕꯤꯔꯤꯕ ꯏꯆꯤꯜ ꯏꯅꯥꯎꯁꯤꯡꯒꯤꯗꯃꯛꯇ ꯄꯩꯁꯥ ꯅꯨꯡꯁꯥꯒꯤ ꯐꯤꯜꯁꯤꯗ ꯏꯁꯥꯒꯤ ꯑꯣꯏꯅꯗꯤ ꯏꯁꯥꯅ ꯍꯣꯠꯅꯖꯃꯟ ꯂꯦꯝꯅ ꯃꯥꯡꯗꯕ, ꯑꯗꯒꯤ ꯄꯩꯁꯥ ꯅꯨꯡꯁꯥꯁꯦ ꯑꯗꯨꯝ ꯂꯥꯏꯛ ꯆꯠꯐꯝ ꯂꯩꯔꯒꯁꯨ ꯂꯥꯛꯐꯝꯁꯨ ꯑꯗꯨꯝ ꯃꯦꯟꯐꯝꯁꯨ ꯑꯗꯨꯝ ꯂꯩꯒꯗꯧꯕ, ꯑꯃꯗꯤ ꯑꯗꯨꯝ ꯒꯤꯐ ꯑꯦꯟ ꯇꯦꯛꯀꯤ ꯃꯑꯣꯡꯗꯁꯨ ꯂꯩꯕ, ꯑꯗꯨꯒ ꯐ꯭ꯂꯣꯋꯤ ꯑꯣꯏꯕ ꯖꯒꯥꯁꯨ ꯑꯗꯨꯝ ꯃꯇꯥꯡ ꯃꯇꯝꯁꯨ ꯑꯗꯨꯝ ꯂꯥꯛꯀꯗꯧꯕ ꯂꯩꯌꯦꯕꯀꯣ꯫ ꯑꯗꯨꯅ ꯏꯁꯥꯒꯤꯗꯃꯛꯇꯗꯤ ꯄꯩꯁꯥ ꯅꯨꯡꯁꯥꯒꯤ ꯑꯣꯏꯅ ꯌꯥꯝ ꯍꯦꯛꯇ ꯑꯆꯤꯟ ꯑꯀꯥꯏꯒꯨꯝꯕꯁꯦ ꯄꯥꯛꯅ ꯊꯦꯡꯅꯅꯤꯡꯉꯥꯏ ꯑꯣꯏꯗꯦ꯫ ꯍꯣꯏ, ꯍꯧꯖꯤꯛꯇꯒꯤꯅ 6 ꯃꯟꯁꯃꯨꯛꯁꯦ ꯁꯤꯁꯤꯗꯗꯤ ꯑꯗꯨꯝ ꯀꯩ ꯍꯥꯏꯅꯤ, ꯈꯤꯇꯪ ꯂꯥꯏꯛ ꯇꯥꯟꯖꯥ ꯆꯥꯟꯅꯗꯕꯒꯤ ꯑꯣꯔ ꯃꯇꯥꯡꯅ ꯃꯇꯝꯅ ꯌꯥꯝ ꯍꯦꯛꯇ ꯐ꯭ꯂꯣꯋꯤ ꯑꯣꯏꯗꯕ, ꯅꯠꯇ꯭ꯔꯒꯅ ꯌꯥꯝ ꯍꯦꯛꯇ ꯏꯁꯥꯒꯤ ꯄꯩꯁꯥ ꯅꯨꯡꯁꯥꯁꯦ ꯌꯥꯝ ꯍꯦꯛꯇ ꯀꯣꯝꯕ ꯑꯣꯏꯗꯕ, ꯑꯗꯨꯒꯨꯝꯕꯗꯤ ꯊꯦꯡꯅꯕ ꯌꯥꯏꯑꯕꯀꯣ꯫ ꯕꯠ ꯑꯥꯐꯇꯔ 6 ꯃꯟꯁꯇꯗꯤ ꯏꯁꯥꯒꯤꯗꯃꯛꯇ ꯍꯦꯟꯅ ꯐꯥꯏꯅꯥꯟꯁꯤꯌꯦꯜ ꯐ꯭ꯂꯣ ꯂꯥꯛꯄ, ꯐꯥꯏꯅꯥꯟꯁꯤꯌꯦꯜ ꯒ꯭ꯔꯣꯊ ꯂꯥꯛꯄꯒꯤ ꯆꯥꯟꯁꯦꯁ ꯂꯩ꯫ ꯇꯧꯕꯇꯕꯨ ꯏꯁꯥꯅ ꯍꯣꯠꯅꯗ꯭ꯔꯒꯗꯤ ꯃꯊꯟꯇ ꯄꯩꯁꯥꯁꯦ ꯄꯨꯞ ꯄꯨꯞ ꯇꯥꯔꯛꯇꯣꯏꯗꯤ ꯅꯠꯇꯦ꯫ ꯑꯗꯨꯅ ꯏꯁꯥꯅ ꯍꯣꯠꯅꯕ, ꯏꯁꯥꯅ ꯑꯦꯛꯁꯄꯦꯟꯗꯤꯆꯔ ꯐꯖꯅ ꯃꯦꯟꯇꯦꯟ ꯇꯧꯕ ꯑꯃꯗꯤ ꯄꯩꯁꯥ ꯂꯥꯛꯅꯕ ꯂꯝꯕꯤ ꯁꯤꯟꯕ ꯑꯃꯗꯤ ꯗꯔꯀꯥꯔꯗꯤ ꯑꯣꯏꯀꯣ꯫ ꯑꯗꯨꯕꯨ ꯏꯁꯥꯒꯤꯗꯃꯛꯇ ꯄꯩꯁꯥꯒꯤ ꯐ꯭ꯂꯣꯁꯦ ꯑꯥꯐꯇꯔ 6 ꯃꯟꯁꯇꯗꯤ, ꯍꯥꯏꯗꯤ ꯍꯧꯖꯤꯛ ꯔꯤꯗꯤꯡ ꯌꯦꯡꯕꯤꯔꯤꯕꯁꯤꯗꯒꯤꯅ ꯑꯥꯐꯇꯔ 6 ꯃꯟꯁꯇꯗꯤ ꯍꯦꯟꯅ ꯂꯥꯛꯀꯗꯧꯕ ꯂꯩ ꯍꯥꯏꯕꯁꯤꯃ ꯈꯪꯖꯤꯟꯕꯤꯌꯣꯕꯀꯣ꯫ ꯃꯊꯪꯗ ꯅꯥꯏꯟ ꯑꯣꯐ ꯀꯞꯁ, ꯁꯤꯁꯤꯅ ꯏꯁꯥꯒꯤ ꯐꯥꯏꯅꯥꯟꯁꯤꯌꯦꯜ ꯑꯦꯗꯚꯥꯏꯁꯅꯦ꯫ ꯁꯣ ꯏꯁꯥꯁꯦ ꯑꯩꯅ ꯍꯧꯖꯤꯛ ꯍꯥꯏꯖꯈꯤꯕ ꯑꯗꯨꯃꯥꯏꯅ ꯄꯥꯏꯜ B ꯈꯟꯕꯤꯔꯤꯕ ꯏꯆꯤꯜ ꯏꯅꯥꯎꯁꯤꯡꯁꯦ ꯄꯩꯁꯥ ꯅꯨꯡꯁꯥꯒꯤ ꯑꯣꯏꯅ ꯊꯣꯏꯗꯣꯛꯅ ꯇꯥꯏꯠ ꯑꯣꯏꯕ ꯅꯠꯇ꯭ꯔꯒꯅ ꯀ꯭ꯔꯤꯇꯤꯀꯦꯜ ꯀꯟꯗꯤꯁꯟꯒꯨꯝꯕ ꯊꯦꯡꯅꯕꯗꯤ ꯄꯥꯛꯅ ꯂꯩꯇꯦ꯫ ꯇꯧꯕꯇꯕꯨ ꯏꯁꯥꯁꯦ, ꯏꯁꯥꯒꯤ ꯑꯣꯏꯕ ꯒ꯭ꯔꯤꯗ ꯐꯤꯂꯤꯡꯁ, ꯏꯁꯥꯒꯤ ꯑꯣꯏꯕ ꯀꯩ ꯍꯥꯏꯅꯤ, ꯑꯜꯇꯦꯔꯤꯌꯔ ꯍꯥꯏꯒꯗ꯭ꯔꯥ, ꯏꯁꯥꯒꯤ ꯑꯣꯏꯕ ꯑꯜꯇꯦꯔꯤꯌꯔ ꯃꯣꯇꯤꯐ ꯑꯣꯔ ꯏꯁꯥꯒꯤ ꯅꯤꯡꯕꯁꯤꯗ ꯈꯤꯇꯪ ꯒ꯭ꯔꯤꯗꯤ ꯁꯥꯏꯠ ꯈꯔ ꯌꯥꯎꯔꯛꯄꯗꯒꯤ ꯄꯩꯁꯥ ꯅꯨꯡꯁꯥꯁꯦ ꯂꯩꯔꯤꯕꯁꯤꯗ, ꯍꯣꯏ, ꯄꯩꯁꯥ ꯅꯨꯡꯁꯥꯁꯦ ꯂꯩꯔꯤꯈꯩ ꯄꯦꯟꯕ ꯅꯥꯏꯕ, ꯁꯣꯔꯤ, ꯄꯦꯟꯕ ꯅꯥꯏꯕ ꯃꯤꯗꯤ ꯂꯩꯕ ꯅꯠꯇꯦ꯫ ꯇꯧꯕꯇꯕꯨ ꯍꯦꯟꯅ ꯇꯥꯅꯤꯡꯉꯦ ꯍꯥꯏꯗꯨꯅꯁꯨ ꯈꯔ ꯍꯦꯟꯅ ꯒ꯭ꯔꯤꯗꯤ ꯑꯣꯏꯕꯒꯨꯝꯕ, ꯑꯗꯒꯤ ꯑꯆꯥꯎ ꯑꯔꯪꯗ ꯈꯔ ꯉꯥꯎꯕꯒꯨꯝꯕ, ꯁꯤꯒꯨꯝꯕꯗꯒꯤ ꯏꯁꯥꯒꯤ ꯐꯖꯅ ꯆꯠꯂꯝꯕ ꯁ꯭ꯃꯨꯠ ꯐ꯭ꯂꯣ ꯑꯣꯐ ꯃꯅꯤ ꯅꯠꯇ꯭ꯔꯒꯅ ꯐꯥꯏꯅꯥꯟꯁꯤꯌꯦꯜ ꯐ꯭ꯂꯣꯁꯦ ꯀꯥꯏꯔꯛꯄ ꯌꯥꯕ, ꯕꯦꯂꯦꯟꯁ ꯀꯥꯏꯔꯛꯄ ꯌꯥꯕꯒꯤ ꯄꯣꯁꯤꯕꯤꯂꯤꯇꯤ ꯈꯔ ꯂꯩꯌꯦꯕꯀꯣ꯫ ꯑꯗꯨꯅ ꯏꯁꯥꯅ, ꯍꯣꯏ, ꯄꯩꯁꯥ ꯅꯨꯡꯁꯥ ꯇꯥꯟꯅꯕ ꯍꯣꯠꯅꯒꯗꯕꯅꯤ, ꯍꯦꯟꯒꯠꯅꯕ ꯍꯣꯠꯅꯒꯗꯕꯅꯤ, ꯇꯨꯡꯁꯤꯟꯅꯕ ꯍꯣꯠꯅꯒꯗꯕꯅꯤ, ꯕꯠ ꯑꯆꯥꯎ ꯑꯔꯪꯗ ꯉꯥꯎꯕ ꯑꯣꯔ ꯒ꯭ꯔꯤꯗ ꯐꯤꯂꯤꯡꯁꯤꯗꯤ ꯈꯤꯇꯪ ꯀꯟꯇ꯭ꯔꯣꯜ ꯇꯧꯕꯤꯌꯣꯕ꯫ ꯃꯔꯝꯗꯤ ꯒ꯭ꯔꯤꯗꯤ ꯑꯣꯏꯕ ꯋꯥꯈꯜꯅ ꯅꯠꯇ꯭ꯔꯒꯅ ꯒ꯭ꯔꯤꯗ ꯐꯤꯂꯤꯡꯁꯅ ꯏꯁꯥꯒꯤ ꯐꯥꯏꯅꯥꯟꯁꯤꯌꯦꯜ ꯐ꯭ꯂꯣꯗꯣ ꯗꯤꯁꯇꯔꯕ ꯇꯧꯔꯛꯄ ꯌꯥꯏꯌꯦꯕꯀꯣ꯫ ꯃꯊꯪꯗ ꯊ꯭ꯔꯤ ꯑꯣꯐ ꯁꯣꯔꯠꯁ ꯍꯥꯏꯔꯤꯕ ꯀꯥꯔꯠꯁꯦ ꯊꯣꯛꯂꯛꯑꯦ꯫ ꯊ꯭ꯔꯤ ꯑꯣꯐ ꯁꯣꯔꯠꯁ ꯍꯥꯏꯔꯤꯕ ꯀꯥꯔꯠꯁꯤꯅ ꯏꯁꯥꯁꯦ ꯄꯩꯁꯥ ꯅꯨꯡꯁꯥꯒꯤ ꯐꯤꯜꯗ ꯕꯦꯛ ꯁ꯭ꯇꯦꯕꯤꯡꯒꯨꯝꯕ, ꯏꯁꯥꯅ ꯌꯥꯝ ꯊꯥꯖꯕ ꯃꯤꯅ ꯏꯁꯥꯒꯤ ꯑꯦꯛꯁꯄꯦꯛꯇꯦꯁꯟ ꯀꯤꯞ ꯑꯞ ꯇꯧꯔꯛꯇꯕꯒꯨꯝꯕ, ꯏꯁꯥꯒꯤ ꯇ꯭ꯔꯁ ꯃꯥꯡꯍꯟꯕꯒꯨꯝꯕ, ꯑꯗꯨꯒꯨꯝꯕ ꯊꯦꯡꯅꯕ ꯌꯥꯏ꯫ ꯑꯗꯨꯅ ꯄꯩꯁꯥ ꯅꯨꯡꯁꯥꯒꯤ ꯐꯤꯜꯁꯤꯗꯗꯤ ꯃꯤꯉꯣꯟꯗ ꯌꯥꯝ ꯍꯦꯛꯇ ꯑꯣꯚꯔꯂꯤ ꯇ꯭ꯔꯁ ꯇꯧꯕꯒꯨꯝꯕ, ꯑꯣꯔ ꯃꯤꯕꯨ ꯌꯥꯝ ꯍꯦꯛꯇ ꯊꯥꯖꯕꯒꯨꯝꯕ, ꯁꯤꯒꯨꯝꯕꯁꯦ ꯇꯧꯕꯤꯒꯅꯣ꯫ ꯑꯗꯨꯒ ꯏꯁꯥꯅ ꯃꯤꯒꯤ ꯃꯇꯦꯡ ꯌꯥꯝ ꯊꯥꯖꯅ ꯄꯥꯡꯉꯨꯔꯒ ꯃꯤꯗꯨꯅ ꯏꯁꯥꯒꯤꯗꯃꯛꯇ ꯂꯦꯞꯄꯛꯇꯕ ꯌꯥꯕꯒꯤ ꯆꯥꯟꯁꯦꯁꯁꯨ ꯂꯩꯌꯦꯕꯀꯣ꯫ ꯑꯗꯨꯅ ꯄꯩꯁꯥ ꯅꯨꯡꯁꯥꯒꯤ ꯐꯤꯜꯗꯗꯤ ꯃꯇꯦꯡ ꯄꯥꯡꯊꯣꯛ ꯄꯥꯡꯁꯤꯟ ꯅꯠꯇ꯭ꯔꯒꯅ ꯀꯩꯅꯣꯝꯃ ꯃꯤꯉꯣꯟꯗꯒꯤ ꯑꯦꯛꯁꯄꯦꯛꯇꯦꯁꯟ, ꯍꯥꯏꯗꯤ ꯃꯥꯅ ꯑꯩꯒꯤꯗꯃꯛꯇ ꯄꯩꯁꯥ ꯁꯨꯃꯥꯏꯅ ꯃꯇꯦꯡ ꯄꯥꯡꯉꯛꯀꯅꯤ ꯀꯥꯏꯅ ꯌꯥꯝ ꯍꯦꯛꯇ ꯃꯤꯉꯣꯟꯗꯒꯤ ꯑꯦꯛꯁꯄꯦꯛꯇꯦꯁꯟ ꯊꯝꯕꯤꯒꯅꯣꯕꯀꯣ꯫ ꯍꯥꯏꯗꯤ ꯏꯁꯥꯒꯤ ꯉꯝꯖꯕ ꯖꯒꯥꯗ ꯈꯛ ꯑꯦꯛꯁꯄꯦꯛꯇꯦꯁꯟꯗꯣ ꯊꯝꯕꯤꯌꯣꯕ, ꯑꯣꯚꯔ ꯑꯦꯛꯁꯄꯦꯛꯇꯦꯁꯟ ꯇꯧꯁꯤꯟꯕꯤꯒꯅꯣ, ꯑꯣꯚꯔ ꯀꯟꯐꯤꯗꯦꯟ ꯑꯣꯏꯕꯤꯒꯅꯣ ꯏꯟ ꯇꯔꯝꯁ ꯑꯣꯐ ꯃꯅꯤ ꯍꯥꯏꯅ ꯀꯥꯔꯠꯅ ꯚꯤꯖꯟ ꯄꯤꯌꯦꯕꯀꯣ꯫ ꯁꯣ ꯄꯥꯏꯜ Bꯒꯤ ꯑꯣꯏꯕ ꯐꯥꯏꯅꯥꯟꯁꯤꯌꯦꯜ ꯔꯤꯗꯤꯡꯁꯨ ꯁꯤꯗ ꯂꯣꯏꯔꯦ꯫ ꯁꯤꯗꯒꯤ ꯂꯧꯕ ꯌꯥꯕ ꯑꯦꯗꯚꯥꯏꯁꯁꯤꯡ ꯂꯧꯁꯤꯟꯕꯤꯔꯒ ꯃꯊꯪꯒꯤ ꯔꯤꯗꯤꯡ ꯑꯃꯨꯛ ꯉꯥꯏꯃꯤꯟꯅꯔꯁꯦꯀꯣ꯫ Thank you for watching.